ꯑꯁꯨꯝꯅ ꯇꯞꯅ ꯇꯞꯅ ꯃꯝꯁꯤꯜꯂꯛꯇꯨꯅ ꯍꯧꯖꯤꯛꯇꯤ ꯄꯔꯥꯜꯒꯤ ꯂꯝꯗꯝ ꯑꯁꯤꯗꯁꯨ ꯅꯨꯃꯤꯗꯥꯡꯒꯤ ꯃꯇꯝ ꯍꯥꯏꯕꯗꯨ ꯑꯣꯏꯈꯤꯔꯝꯃꯤ꯫ ꯃꯝꯁꯤꯜꯂꯛꯂꯕ ꯃꯇꯝ ꯑꯁꯤꯗ ꯁꯨꯔꯨꯡꯒꯤ ꯅꯨꯡꯄꯥꯛꯁꯤꯡꯗ ꯌꯥꯎꯔꯤꯕ ꯍꯤꯔꯥ ꯃꯨꯛꯇꯥꯒꯤ ꯃꯒꯨꯟ ꯆꯦꯜꯂꯕ ꯅꯨꯡꯒꯤ ꯑꯄꯤꯛꯄ ꯃꯆꯦꯠꯁꯤꯡꯅ ꯑꯃꯝꯕ ꯑꯇꯤꯌꯥꯗ ꯊꯋꯥꯟꯃꯤꯆꯥꯛꯅ ꯀꯨꯐꯦꯠ ꯀꯥꯐꯦꯠ ꯉꯥꯟꯕꯒꯨꯝ ꯉꯥꯟꯕ ꯍꯧꯔꯛꯂꯝꯃꯤ꯫ ꯇꯣꯝꯄꯣꯛ ꯑꯃꯗꯤ ꯂꯩꯔꯣꯡ ꯂꯝꯁꯥꯡ ꯂꯥꯛꯄꯒꯤ ꯋꯥꯕꯅ ꯑꯁꯨꯝ ꯍꯤꯞꯊꯗꯨꯅ ꯋꯥꯔꯤꯅꯔꯝꯕꯗꯒꯤ ꯎꯏꯊꯈꯤꯔꯝꯃꯤ꯫ ꯑꯃꯔꯣꯝꯗ ꯀꯥꯃꯔꯤꯛꯅ ꯃꯥꯒꯤ ꯃꯔꯨꯞ ꯑꯅꯤꯕꯨ ꯃꯤꯀꯨꯞ ꯅꯥꯍꯨꯝ ꯁꯤꯡꯅ ꯁꯦꯟꯅꯔꯝꯃꯤ꯫ ꯃꯔꯨꯞ ꯇꯣꯝꯄꯣꯛ, ꯆꯦꯛꯁꯤꯟꯕꯤꯌꯨ꯫ ꯂꯥꯏꯐꯝꯂꯦꯟ ꯑꯁꯤꯗ ꯅꯍꯥꯛꯀꯤ ꯑꯍꯥꯟꯕ ꯂꯥꯟꯖꯪ ꯑꯣꯏꯒꯗꯧꯔꯤ, ꯑꯗꯨꯒ ꯂꯥꯏꯕꯛꯁꯨ ꯂꯦꯞꯀꯗꯧꯔꯤꯕꯅꯤ꯫ ꯑꯩꯅ ꯃꯤꯑꯣꯏꯕ ꯑꯃ ꯑꯣꯏꯔꯝꯕꯗꯒꯤ ꯉꯁꯤ ꯑꯣꯏꯈ꯭ꯔꯤꯕ ꯁꯛꯇꯝ ꯑꯁꯤꯃꯛꯁꯨ ꯂꯥꯏꯐꯝꯂꯦꯟ ꯑꯁꯤꯗ ꯆꯪꯂꯨꯕꯒꯤ ꯃꯍꯩꯅꯤ꯫ ꯑꯗꯨꯕꯨ ꯈꯨꯗꯣꯡꯊꯤꯕ ꯍꯥꯏꯕꯁꯤ ꯅꯪꯗꯅ ꯄꯨꯟꯁꯤꯗ ꯃꯥꯏ ꯄꯥꯛꯄꯗꯤ ꯈꯛ ꯂꯥꯛꯂꯣꯏ, ꯃꯔꯨꯞ꯫ ꯂꯩꯔꯣꯡ, ꯅꯍꯥꯛ ꯌꯥꯝ ꯆꯦꯛꯁꯤꯟꯒꯗꯕꯅꯤ꯫ ꯑꯩꯒꯤꯗꯃꯛꯇꯗꯤ ꯀꯔꯤꯁꯨ ꯋꯥꯔꯨꯔꯒꯅꯨ꯫ ꯏꯄꯥ ꯏꯕꯨꯡꯉꯣ ꯆꯤꯡꯕ ꯃꯥꯟꯕꯅ ꯃꯇꯝ ꯈꯨꯗꯤꯡ ꯊꯧꯖꯥꯟꯕꯤꯒꯅꯤ꯫ ꯉꯁꯤꯗꯤ ꯏꯁꯥꯅ ꯏꯁꯥꯕꯨ ꯊꯥꯖꯕꯒꯤ ꯑꯀꯟꯕ ꯏꯊꯤꯜ ꯑꯃꯁꯨ ꯐꯥꯎꯔꯛꯏ꯫ ꯃꯔꯨꯞ ꯀꯥꯃꯔꯤꯛꯅ ꯂꯝꯖꯤꯡꯕ ꯃꯥꯏꯀꯩꯗꯒꯤ ꯑꯩꯒꯤ ꯈꯣꯡꯐꯝ ꯍꯟꯗꯣꯛꯄ ꯌꯥꯗꯦ, ꯂꯩꯔꯣꯡ꯫ ꯋꯥꯐꯝ ꯑꯁꯤꯗ ꯆꯪꯂꯛꯄ ꯋꯥꯈꯜ ꯈꯟꯕ ꯉꯝꯕ ꯖꯤꯕ ꯄꯨꯝꯅꯃꯛ ꯑꯩꯅ ꯆꯥꯡꯌꯦꯡ ꯇꯧꯏ ꯍꯥꯏꯕꯁꯤ ꯅꯈꯣꯏ ꯈꯪꯗ꯭ꯔꯕ꯭ꯔꯥ? ꯅꯈꯣꯏꯒꯤ ꯃꯔꯛꯇ ꯑꯩ ꯆꯥꯡꯌꯦꯡꯗ ꯇꯪꯈꯥꯏ ꯑꯃ ꯃꯥꯏꯊꯤꯔꯕ ꯃꯤꯑꯣꯏ ꯑꯃ ꯌꯥꯎꯔꯤ꯫ ꯀꯔꯤꯒꯨꯝꯕ ꯆꯥꯡꯌꯦꯡ ꯑꯁꯤꯗ ꯃꯥꯏ ꯄꯥꯛꯂꯕꯗꯤ, ꯃꯄꯥꯟ ꯅꯥꯏꯗ꯭ꯔꯕ ꯄꯥꯡꯒꯜ ꯁꯛꯇꯤ ꯐꯪꯒꯅꯤ, ꯅꯠꯇ꯭ꯔꯕꯗꯤ ꯊꯋꯥꯏ ꯃꯥꯡꯕ ꯇꯥꯏ꯫ ꯃꯃꯥꯡꯉꯩ ꯃꯇꯝꯗꯒꯤ ꯌꯥꯎꯅ ꯑꯩ ꯊꯧꯖꯥꯜ ꯐꯪꯂꯕꯁꯤꯡꯅ ꯄꯔꯥꯜꯒꯤ ꯃꯄꯨ ꯑꯣꯏꯗꯨꯅ ꯄꯥꯜꯂꯛꯏ꯫ ꯄꯔꯥꯜ ꯅꯤꯡꯊꯧ ꯄꯥꯔꯣꯜ ꯄꯨꯔꯣꯜꯁꯤꯡꯅ ꯑꯩꯅ ꯄꯤꯕ ꯄꯥꯡꯒꯜ ꯂꯧꯁꯤꯡꯒꯤ ꯃꯉꯥꯜ ꯑꯗꯣ ꯃꯊꯪ ꯃꯊꯪ ꯃꯈꯣꯏꯒꯤ ꯆꯥꯗꯥ ꯅꯧꯗꯥꯁꯤꯡꯗ ꯁꯤꯟꯅꯗꯨꯅ ꯄꯥꯜꯂꯛꯈꯤꯕꯅꯤ꯫ ꯑꯗꯨ ꯑꯥꯂꯤꯌꯥ ꯀꯧꯕ ꯄꯔꯥꯜ ꯅꯤꯡꯊꯧꯅ ꯑꯦꯂꯣꯏ ꯅꯨꯄꯤ ꯑꯃꯕꯨ ꯃꯥꯒꯤ ꯂꯥꯏꯃꯔꯦꯟꯕꯤ ꯑꯣꯏꯅ ꯂꯧꯁꯤꯜꯂꯨꯕꯗꯒꯤ ꯄꯔꯥꯜ ꯑꯁꯦ ꯃꯊꯛ ꯃꯈꯥ ꯑꯣꯟꯊꯣꯛꯄꯇ ꯅꯠꯇꯅ ꯃꯄꯥꯟ ꯇꯥꯏꯕꯪꯄꯥꯟ ꯐꯥꯎꯕꯗ ꯃꯥꯒꯤ ꯈꯨꯕꯥꯛꯅꯨꯡꯗ ꯊꯝꯅꯅꯕ ꯍꯣꯠꯅꯔꯤ꯫ ꯑꯦꯂꯣꯏ ꯑꯁꯤꯗꯒꯤ ꯇꯥꯏꯕꯪꯕꯨ ꯀꯟꯒꯦ ꯍꯥꯏꯔꯕꯗꯤ ꯊꯧꯅꯥ ꯂꯤꯡꯖꯦꯜꯒ ꯂꯣꯏꯅꯅ ꯑꯩ ꯆꯥꯡꯌꯦꯡꯗ ꯁꯔꯨꯛ ꯌꯥꯕ ꯇꯥꯏ꯫ ꯑꯗꯨꯕꯨ ꯆꯦꯛꯁꯤꯜꯂꯨ, ꯃꯤꯊꯣꯏ ꯃꯤꯍꯦꯟꯕ ꯄꯥꯝꯕ ꯄꯔꯥꯜꯒꯤ ꯖꯤꯕ ꯀꯌꯥ ꯆꯥꯡꯌꯦꯡ ꯑꯁꯤꯗ ꯃꯥꯏꯊꯤꯕꯗꯒꯤ ꯊꯋꯥꯏ ꯃꯥꯡꯂꯛꯈ꯭ꯔꯕꯅꯤ꯫ ꯍꯦ ꯂꯝꯗꯝ ꯑꯁꯤꯕꯨ ꯀꯣꯟꯕꯤꯔꯤꯕ ꯂꯝ ꯃꯄꯨ, ꯅꯍꯥꯛꯄꯨ ꯄꯥꯡꯖꯗ꯭ꯔꯕ ꯅꯅꯥꯏ ꯇꯣꯝꯄꯣꯛꯅ ꯍꯟꯅ ꯍꯟꯅ ꯈꯨꯔꯨꯝꯖꯔꯤ꯫ ꯅꯅꯥꯏ ꯑꯩꯍꯥꯛꯅ ꯄꯔꯥꯜꯗ ꯂꯥꯛꯆꯕꯁꯤ ꯐꯠꯇꯕ ꯋꯥꯈꯜ ꯑꯃꯒꯤ ꯅꯠꯇꯦ꯫ ꯂꯥꯟ ꯇꯧꯒꯦ, ꯃꯤꯒ ꯈꯠꯅꯒꯦ, ꯃꯥꯌꯣꯛꯅꯒꯦ ꯈꯟꯗꯨꯅ ꯂꯥꯛꯄꯁꯨ ꯅꯠꯆꯗꯦ꯫ ꯃꯤꯑꯣꯏꯅ ꯄꯣꯛꯄꯒꯤ ꯃꯊꯧꯗꯥꯡ ꯑꯣꯏꯔꯤꯕ ꯏꯔꯩꯕꯥꯛ ꯏꯔꯝꯗꯝꯕꯨ ꯀꯟꯖꯒꯦ, ꯏꯁꯥꯒꯤ ꯅꯤꯡꯇꯝꯕꯕꯨ ꯀꯟꯖꯒꯦ ꯍꯥꯏꯗꯨꯅ ꯂꯥꯛꯈꯤꯕꯅꯤ꯫ ꯃꯗꯨ ꯄꯨꯝꯅꯃꯛ ꯑꯩꯍꯥꯛꯅ ꯈꯪꯂꯕꯅꯤ꯫ ꯑꯗꯨꯕꯨ ꯖꯥꯗꯨꯒꯤ ꯂꯩꯕꯥꯛ ꯄꯔꯥꯜ ꯑꯁꯤꯗ ꯂꯥꯛꯂꯕꯗꯤ ꯇꯨꯃꯤꯟꯅ ꯄꯨꯝꯅꯃꯛꯄꯨ ꯌꯦꯡꯗꯨꯅ ꯂꯩꯕ ꯑꯃ ꯅꯠꯇ꯭ꯔꯦ ꯍꯥꯏꯔꯒ ꯑꯩꯒꯤ ꯆꯥꯡꯌꯦꯡ ꯑꯁꯤꯗ ꯁꯔꯨꯛ ꯌꯥꯔꯒ ꯃꯥꯏ ꯄꯥꯛꯂꯕꯗꯤ ꯄꯥꯡꯒꯜ ꯁꯛꯇꯤ ꯄꯨꯝꯕꯒꯤ ꯍꯧꯔꯛꯐꯝ ꯑꯣꯏꯕ ꯌꯥꯏꯕꯤꯔꯦꯜ ꯑꯗꯨ ꯐꯪꯒꯅꯤ꯫ ꯃꯥꯏ ꯊꯤꯔꯒꯅ ꯃꯐꯝ ꯑꯁꯤꯗ ꯊꯋꯥꯏ ꯃꯥꯡꯕ ꯇꯥꯏ꯫ ꯌꯥꯝꯅ ꯊꯨꯅꯃꯛ ꯅꯁꯥꯒꯤ ꯋꯥꯔꯦꯞ ꯂꯧꯖꯔꯣ꯫ ꯆꯥꯡꯌꯦꯡ ꯑꯁꯤ ꯄꯥꯡꯊꯣꯛꯀꯦ ꯅꯤꯡꯂꯕꯗꯤ ꯑꯩꯒꯤ ꯇꯨꯡ ꯏꯟꯗꯨꯅ ꯆꯠꯄ ꯇꯥꯏ꯫ ꯑꯁꯨꯝꯅ ꯃꯇꯤꯛ ꯃꯒꯨꯟ ꯂꯩꯔꯕ ꯂꯥꯏꯔꯦꯝꯕ ꯑꯗꯨꯅ ꯇꯣꯝꯄꯣꯛꯀꯤ ꯂꯝꯕꯤ ꯄꯤꯔꯝꯂꯒ ꯃꯤꯠꯅ ꯀꯨꯞꯄꯗ ꯃꯥꯡꯈꯤꯔꯝꯃꯤ꯫ ꯍꯥꯏ, ꯃꯄꯥꯟ ꯇꯥꯏꯕꯪꯒꯤ ꯃꯤꯑꯣꯏꯕ, ꯀꯔꯤꯁꯨ ꯂꯩꯇ꯭ꯔꯕ ꯇꯣꯜꯂꯕ ꯅꯍꯥꯛꯅ ꯀꯝꯗꯧꯅ ꯃꯐꯝ ꯑꯁꯤꯗ ꯆꯪꯂꯛꯂꯤꯕ? ꯆꯠꯂꯨ, ꯌꯥꯝꯅ ꯊꯨꯅ ꯃꯐꯝꯁꯤꯗꯒꯤ ꯍꯟꯈꯣ, ꯅꯠꯇ꯭ꯔꯕꯗꯤ ꯊꯋꯥꯏ ꯃꯆꯥ ꯑꯗꯨ ꯃꯥꯡꯅ ꯇꯣꯛꯄ ꯇꯥꯔꯦ꯫ ꯑꯩꯒꯤ ꯂꯝꯕꯤ ꯊꯥꯗꯣꯛꯄꯤꯌꯨ, ꯁꯛꯈꯪꯗꯕ꯫ ꯊꯋꯥꯏ ꯊꯥꯕ ꯇꯥꯔꯕꯁꯨ ꯑꯩꯒꯤ ꯄꯟꯊꯨꯡ ꯌꯧꯗꯅ ꯈꯛ ꯍꯟꯒꯗꯕ ꯂꯩꯇꯦ, ꯈꯪꯕꯤꯌꯨ꯫ ꯃꯤꯑꯣꯏꯕ ꯑꯣꯏꯕꯒꯤ ꯍꯧꯅꯕ ꯂꯟ ꯊꯨꯝ ꯄꯥꯡꯒꯜ ꯈꯔꯒꯤꯗꯃꯛ ꯊꯋꯥꯏ ꯃꯆꯥꯗꯣ ꯊꯥꯗꯣꯛꯂꯒꯦ ꯈꯜꯂꯤꯕ꯫ ꯑꯣꯟꯊꯣꯛꯅꯕꯨ ꯅꯨꯡꯁꯤꯔꯦꯗ꯫ ꯁꯦ, ꯁꯦ, ꯌꯦꯡꯉꯣ꯫ ꯑꯩꯅ ꯄꯤꯔꯤꯕ ꯍꯤꯔꯥ ꯃꯅꯤ ꯃꯨꯛꯇꯥꯁꯤꯡ ꯑꯁꯦ ꯄꯨꯗꯨꯅ ꯆꯠꯆꯈ꯭ꯔꯣ꯫ ꯍꯤꯔꯥ ꯃꯅꯤ ꯃꯨꯛꯇꯥ? ꯀꯥꯟꯅꯗ꯭ꯔꯕ ꯅꯪꯒꯤ ꯅꯨꯡ ꯃꯆꯥꯁꯤꯡ ꯑꯗꯨ ꯄꯥꯝꯗꯨꯅ ꯑꯩ ꯃꯐꯝꯁꯤꯗ ꯂꯥꯛꯄ ꯅꯠꯇꯦꯅꯦ꯫ ꯑꯩꯒꯤ ꯂꯝꯕꯤ ꯊꯥꯗꯣꯛꯑꯣ꯫ ꯄꯟꯊꯨꯡ ꯌꯧꯗꯅ ꯑꯩ ꯈꯛ ꯍꯜꯂꯣꯏ꯫ ꯑꯃꯔꯣꯝꯗꯗꯤ ꯂꯩꯔꯣꯡꯒꯤ ꯄꯨꯛꯅꯤꯡ ꯐꯥꯊꯕ ꯉꯝꯂꯝꯗꯦ꯫ ꯂꯥꯏꯔꯦꯝꯕ ꯑꯗꯨꯒꯤ ꯆꯥꯡꯌꯦꯡꯗ ꯇꯣꯝꯄꯣꯛ ꯃꯥꯏ ꯄꯥꯛꯂꯒ ꯃꯥꯒꯤ ꯅꯥꯛꯇ ꯍꯜꯂꯛꯀꯗ꯭ꯔꯥ, ꯅꯠꯇ꯭ꯔꯒ ꯀꯔꯤꯒꯨꯝꯕ ꯃꯥꯏꯊꯤꯕ ꯊꯣꯛꯂꯕꯗꯤ ꯇꯣꯝꯄꯣꯛꯅ ꯀꯔꯤ ꯑꯣꯏꯈꯤꯒꯅꯤ? ꯑꯃꯨꯛ ꯍꯟꯅ ꯎꯕ ꯐꯪꯂꯔꯣꯏꯗ꯭ꯔꯥ? ꯀꯔꯤꯒꯤꯗꯃꯛ ꯃꯥꯅ ꯍꯦꯛꯇꯃꯛ ꯇꯣꯝꯄꯣꯛꯀꯤ ꯇꯨꯡ ꯏꯟꯅꯍꯧꯗ꯭ꯔꯤꯕꯅꯣ ꯍꯥꯏꯅ ꯃꯇꯣꯝꯅꯇ ꯅꯤꯟꯗꯥ ꯇꯧꯖꯔꯝꯃꯤ꯫ ꯀꯥꯃꯔꯤ, ꯅꯍꯥꯛꯇꯤ ꯄꯨꯝꯅꯃꯛ ꯑꯁꯦ ꯎꯔꯤ ꯈꯪꯂꯤꯕꯅꯤ꯫ ꯑꯩꯍꯥꯛꯄꯨ ꯃꯔꯨꯞ ꯑꯃꯅꯤ ꯈꯟꯕꯤꯔꯕꯗꯤ ꯑꯩꯒꯤ ꯏꯐꯝꯗ ꯑꯁꯦꯡꯕ ꯑꯗꯨ ꯀꯔꯤꯒꯤ ꯇꯥꯛꯄꯤꯗ꯭ꯔꯤꯕꯅꯣ? ꯀꯔꯤꯒꯤꯗꯃꯛꯇ ꯑꯩꯕꯨ ꯌꯥꯝꯕꯨꯡꯒꯤ ꯇꯨꯡ ꯏꯟꯅꯍꯧꯔꯣ ꯍꯥꯏꯕꯤꯗꯅ ꯈꯥꯝꯗꯨꯅ ꯊꯝꯕꯤꯍꯧꯔꯤꯕꯅꯣ? ꯄꯥꯈꯠꯀꯅꯨ ꯂꯩꯔꯣꯡ, ꯅꯨꯡꯉꯥꯏꯇꯕꯁꯨ ꯇꯧꯒꯅꯨ꯫ ꯇꯥꯏꯕꯪꯗ ꯊꯣꯛꯂꯔꯒꯗꯕ ꯊꯧꯗꯣꯛ ꯋꯥꯊꯣꯛ ꯑꯩꯈꯣꯏꯅ ꯇꯝꯕ ꯉꯝꯕ ꯅꯠꯇꯦ, ꯈꯥꯝꯕ ꯉꯝꯕ ꯅꯠꯇꯦ꯫ ꯊꯣꯛꯂꯔꯒꯗꯕ ꯑꯗꯨꯗꯤ ꯑꯗꯨꯃꯛ ꯃꯊꯣꯛꯂꯔꯒꯅꯤ꯫